ꯃꯅꯤꯄꯨꯔꯒꯤ ꯏꯟꯅꯔ ꯄꯥꯔꯂꯤꯌꯥꯃꯦꯟꯠꯀꯤ MP doctor Angomcha Bimol ꯑꯀꯣꯏꯖꯝꯒꯤ ꯄꯣꯁꯠꯇꯒꯤ ꯂꯧꯈꯠꯆꯔꯛꯀꯦ꯫ ꯇꯥꯔꯤꯕ ꯄꯥꯎꯁꯤꯅ ꯑꯆꯨꯝꯕ ꯑꯣꯏꯔꯕꯗꯤ ꯆꯨꯔꯥꯆꯥꯟꯄꯨꯔꯗ ꯆꯠꯂꯒ CSO etcetera ꯎꯅꯅꯤ ꯍꯥꯏꯔꯤ, ꯑꯗꯨꯒ ꯏꯝꯐꯥꯜꯗꯅ ꯃꯤ ꯈꯣꯝꯂꯒ ꯕꯁꯇ ꯍꯣꯜꯂꯒ ꯄꯕ꯭ꯂꯤꯛ ꯃꯤꯇꯤꯡ ꯈꯛ ꯇꯧꯕꯒꯤ ꯃꯑꯣꯡꯅꯤ꯫ ꯃꯊꯃꯣꯏ ꯁꯦꯡꯂꯕ ꯁꯦꯟꯁꯔ ꯑꯃꯗꯤ ꯁꯦꯟꯁꯔ ꯑꯣꯏꯔꯕ ꯇꯁꯦꯡꯅ ꯃꯅꯤꯄꯨꯔꯕꯨ ꯈꯥꯏꯕꯨꯡ ꯈꯥꯏꯕꯨꯡ ꯇꯥꯍꯜꯂꯣꯏ ꯍꯥꯏꯔꯒꯗꯤ CSO, political ꯄꯥꯔꯇꯤꯁꯀꯤ ꯂꯨꯆꯤꯡꯕꯁꯤꯡ ꯑꯃꯗꯤ ꯁ꯭ꯇꯦꯠ ꯑꯁꯤꯒꯤ ꯑꯈꯟꯅꯕ ꯂꯝꯗꯝꯁꯤꯒꯤ ꯃꯤꯑꯣꯏꯁꯤꯡ ꯎꯅꯗꯨꯅ ꯔꯤꯆ ꯑꯥꯎꯠ ꯇꯧꯐꯝ ꯊꯣꯛꯄꯅꯤ ꯍꯥꯏ ꯈꯜꯂꯤ꯫ ꯃꯁꯥ ꯂꯥꯛꯂꯤꯉꯩꯗ ꯃꯈꯣꯏ ꯄꯥꯔꯇꯤꯒꯤ ꯂꯨꯆꯤꯡꯕꯁꯤꯡꯗꯨ, MLAꯁꯤꯡꯗꯨ ꯏꯝꯐꯥꯜꯗ, ꯏꯚꯟ ꯆꯨꯔꯥꯆꯥꯟꯄꯨꯔꯗꯔ ꯀꯥꯡꯄꯣꯛꯄꯤꯗꯔ ꯄꯨꯟꯅ ꯀꯧꯔꯒ ꯋꯥꯔꯤ ꯁꯥꯟꯅꯔꯗꯤ ꯈꯥꯏꯕꯨꯡ ꯇꯥꯍꯜꯂꯤꯕ ꯈꯨꯠꯁꯦꯝꯒꯤ ꯀꯝꯃ꯭ꯌꯨꯅꯦꯜ ꯗꯤꯚꯥꯏꯗꯀꯤ ꯃꯥꯌꯣꯛꯇ ꯂꯧꯕ ꯐꯤꯔꯦꯞ ꯑꯍꯥꯟꯕ ꯃꯔꯨꯑꯣꯏꯕ ꯈꯣꯡꯊꯥꯡ ꯑꯣꯏꯒꯗꯕꯅꯤ꯫ ꯇꯧꯔꯤꯕ ꯃꯑꯣꯡꯁꯤ ꯃꯤ ꯎꯁꯤꯠ ꯊꯑꯣꯏꯗꯕ, ꯑꯁꯣꯛꯄꯗ ꯊꯨꯝ ꯆꯥꯏꯁꯤꯟꯕꯒꯤ ꯃꯑꯣꯡ, ꯈꯥꯏꯕꯨꯡ ꯇꯥꯔꯤꯕꯁꯤ ꯅꯣꯔꯃꯦꯂꯥꯏꯖꯦꯁꯟ ꯇꯧꯕꯒꯤ ꯃꯑꯣꯡꯅꯤ꯫ ꯅꯦꯄꯥꯜꯗ ꯁꯣꯁꯤꯌꯦꯜ ꯃꯦꯗꯤꯌꯥ ꯊꯤꯡꯕꯒꯤ ꯃꯥꯌꯣꯛꯇ ꯃꯁꯤꯡ ꯌꯥꯝꯂꯕ ꯃꯤꯌꯥꯝꯅ ꯆꯪꯁꯤꯜꯂꯛꯄ ꯈꯣꯡꯖꯪꯗ ꯃꯤꯑꯣꯏ ꯑꯃ ꯁꯤꯔꯦ꯫ ꯅꯦꯄꯥꯜꯒꯤ ꯀꯣꯅꯨꯡ ꯀꯥꯊꯃꯟꯗꯨꯗ ꯂꯩꯉꯥꯛꯅ ꯁꯣꯁꯤꯌꯦꯜ ꯃꯦꯗꯤꯌꯥ ꯊꯤꯡꯕꯒꯤ ꯃꯥꯌꯣꯛꯇ ꯃꯤꯌꯥꯝꯅ ꯈꯣꯡꯖꯪ ꯆꯪꯁꯤꯜꯂꯛꯄꯗꯒꯤ ꯄꯨꯂꯤꯁꯅ ꯇꯤꯌꯔ ꯒ꯭ꯌꯥꯁ ꯑꯃꯁꯨꯡ ꯔꯕꯔ ꯕꯨꯂꯦꯠ ꯀꯥꯞꯄꯗ ꯃꯤꯑꯣꯏ ꯑꯃ ꯂꯩꯈꯤꯗ꯭ꯔꯦ꯫ ꯃꯤꯌꯥꯝꯒꯤ ꯈꯣꯡꯖꯪ ꯆꯪꯁꯤꯜꯂꯛꯄꯗꯒꯤ ꯀꯦꯄꯤꯇꯦꯜ ꯁꯤꯇꯤꯗ ꯀꯥꯔꯐ꯭ꯌꯨ ꯊꯝꯈꯤꯕꯒ ꯂꯣꯏꯅꯅ ꯑꯥꯔꯃꯤ ꯀꯧꯁꯤꯟꯗꯨꯅ ꯑꯀꯟꯕ ꯆꯦꯛꯁꯤꯟ ꯊꯧꯔꯥꯡ ꯂꯧꯈꯠꯈ꯭ꯔꯦ꯫ ꯈꯣꯡꯖꯪ ꯆꯪꯁꯤꯜꯂꯤꯕ ꯃꯤꯌꯥꯝꯅ ꯑꯍꯥꯟꯕꯗ ꯏꯪ ꯇꯞꯄ ꯃꯑꯣꯡꯗ ꯄ꯭ꯔꯣꯇꯦꯁ ꯇꯧꯔꯝꯕꯗꯒꯤ ꯄꯥꯔꯂꯤꯌꯥꯃꯦꯟꯠ ꯃꯅꯥꯛꯇ ꯊꯝꯕ ꯕꯦꯔꯤꯀꯦꯗꯁꯤꯡ ꯅꯝꯈꯥꯏꯗꯨꯅ ꯆꯪꯁꯤꯜꯂꯛꯄꯗꯒꯤ ꯄꯨꯂꯤꯁꯅ ꯋꯥꯇꯔ ꯀꯦꯅꯟ, ꯇꯤꯌꯔ ꯒ꯭ꯌꯥꯁ ꯑꯃꯗꯤ ꯔꯕꯔ ꯕꯨꯂꯦꯠ ꯀꯥꯞꯇꯨꯅ ꯇꯥꯟꯈꯥꯏꯈꯤ꯫ ꯈꯣꯡꯖꯪ ꯆꯪꯁꯤꯜꯂꯤꯕ ꯃꯤꯌꯥꯝꯅꯁꯨ ꯄꯨꯂꯤꯁ ꯇꯝꯅ ꯅꯨꯡ ꯑꯃꯗꯤ ꯏꯁꯤꯡꯒꯤ ꯕꯣꯇꯜ ꯂꯪꯁꯤꯟꯕꯒ ꯂꯣꯏꯅꯅ ꯂꯩꯉꯥꯛꯀꯤ ꯃꯥꯌꯣꯛꯇ ꯁ꯭ꯂꯣꯒꯥꯟ ꯀꯌꯥ ꯂꯥꯎꯈꯤ꯫ ꯃꯤꯑꯣꯏ ꯈꯔꯗꯤ ꯄꯥꯔꯂꯤꯌꯥꯃꯦꯟꯠꯀꯤ ꯀꯝꯄꯥꯎꯟ ꯃꯅꯨꯡꯗ ꯆꯪꯁꯤꯟꯗꯨꯅ ꯈꯣꯡꯖꯪ ꯆꯪꯁꯤꯟꯈꯤ꯫ ꯑꯣꯏꯔꯛꯂꯤꯕ ꯐꯤꯕꯝ ꯑꯁꯤ ꯌꯦꯡꯂꯒ ꯀꯥꯊꯃꯟꯗꯨ ꯗꯤꯁꯇ꯭ꯔꯤꯛ ꯑꯦꯗꯃꯤꯅꯤꯁꯇ꯭ꯔꯦꯁꯟꯅ ꯀꯦꯄꯤꯇꯦꯜ ꯁꯤꯇꯤꯒꯤ ꯃꯐꯝ ꯄꯨꯝꯅꯃꯛꯇ ꯀꯥꯔꯐ꯭ꯌꯨꯒꯤ ꯑꯊꯤꯡꯕ ꯊꯝꯈꯤꯕꯒ ꯂꯣꯏꯅꯅ ꯑꯥꯔꯃꯤ ꯀꯧꯁꯤꯟꯗꯨꯅ ꯑꯀꯟꯕ ꯆꯦꯛꯁꯤꯟ ꯊꯧꯔꯥꯡ ꯂꯧꯈꯠꯍꯟꯈꯤ꯫ ꯑꯍꯥꯟꯕꯗ ꯀꯥꯊꯃꯟꯗꯨꯒꯤ ꯕꯥꯅꯦꯁꯣꯔ ꯑꯦꯔꯤꯌꯥ ꯈꯛꯇꯗ ꯀꯥꯔꯐ꯭ꯌꯨ ꯊꯝꯂꯝꯕꯅꯤ, ꯑꯗꯨꯕꯨ ꯃꯤꯌꯥꯝꯅ ꯑꯀꯟꯕ ꯃꯑꯣꯡꯗ ꯈꯣꯡꯖꯪ ꯆꯪꯁꯤꯜꯂꯛꯈꯤꯕ ꯃꯔꯝꯅ ꯄ꯭ꯔꯁꯤꯗꯦꯟꯠꯀꯤ ꯔꯦꯁꯤꯗꯦꯟꯁ ꯁꯤꯇꯜ ꯅꯤꯋꯥꯁ, ꯚꯥꯏꯁ ꯄ꯭ꯔꯁꯤꯗꯦꯟꯠꯀꯤ ꯔꯦꯁꯤꯗꯦꯟꯁ, ꯄ꯭ꯔꯥꯏꯝ ꯃꯤꯅꯤꯁꯇꯔꯒꯤ ꯔꯦꯁꯤꯗꯦꯟꯁ ꯑꯃꯗꯤ ꯃꯍꯥꯔꯥꯖ ꯒꯨꯟꯖꯟꯅꯆꯤꯡꯕ ꯃꯐꯝ ꯄꯨꯝꯅꯃꯛꯇ ꯀꯥꯔꯐ꯭ꯌꯨꯒꯤ ꯑꯊꯤꯡꯕ ꯊꯝꯈꯤ꯫ ꯆꯤꯐ ꯗꯤꯁꯇ꯭ꯔꯤꯛ ꯑꯣꯐꯤꯁꯥꯔ ꯁꯥꯗꯤꯂꯥ ꯔꯤꯖꯜꯅ ꯂꯣꯀꯦꯜ ꯑꯦꯗꯃꯤꯅꯤꯁꯇ꯭ꯔꯦꯁꯟ ꯑꯦꯛꯀꯤ ꯁꯦꯛꯁꯟ 6ꯀꯤ ꯃꯈꯥꯗ ꯅꯨꯃꯤꯠ ꯌꯨꯡꯕ ꯃꯇꯨꯡ ꯄꯨꯡ 12:30ꯗꯒꯤ ꯅꯨꯃꯤꯗꯥꯡ ꯄꯨꯡ 10 ꯐꯥꯎꯕ ꯀꯔꯐ꯭ꯌꯨꯒꯤ ꯑꯊꯤꯡꯕ ꯊꯝꯈꯤꯕꯅꯤ꯫ ꯑꯊꯤꯡꯕ ꯊꯝꯈ꯭ꯔꯕ ꯃꯐꯝꯁꯤꯡꯗ ꯃꯤꯌꯥꯝꯅ ꯆꯠꯊꯣꯛ ꯆꯠꯁꯤꯟ ꯇꯧꯕ, ꯄ꯭ꯔꯣꯇꯦꯁ ꯇꯧꯕ ꯑꯃꯁꯨꯡ ꯃꯤꯌꯥꯝ ꯄꯨꯟꯕꯅꯆꯤꯡꯕ ꯄꯨꯝꯅꯃꯛ ꯌꯥꯍꯟꯈꯤꯗ꯭ꯔꯦ꯫ ꯄ꯭ꯔꯥꯏꯝ ꯃꯤꯅꯤꯁꯇꯔꯒꯤ ꯈꯣꯡꯆꯠ ꯃꯥꯡꯑꯣꯏꯅꯅ ꯌꯥꯅꯆꯦ ꯈꯨꯌꯦꯛ ꯄꯤꯅꯈꯤꯕ ꯊꯥꯒꯠꯅꯤꯡꯉꯥꯏꯅꯤ, RSS꯫ Prime minister Narendra ꯃꯣꯗꯤꯒꯤ ꯃꯅꯤꯄꯨꯔ ꯈꯣꯡꯆꯠ ꯃꯥꯡꯑꯣꯏꯅꯅ ꯃꯤꯅꯤꯁꯇ꯭ꯔꯤ ꯑꯣꯐ ꯍꯣꯝ ꯑꯦꯐꯤꯌꯔꯁꯅ ꯀꯨꯀꯤ ꯐꯨꯔꯨꯞꯀ ꯌꯥꯅꯆꯦ ꯈꯨꯌꯦꯛ ꯄꯤꯅꯈꯤꯕꯒꯤ ꯊꯧꯑꯣꯡꯕꯨ ꯔꯥꯁꯇ꯭ꯔꯤꯌꯥ ꯁ꯭ꯋꯌꯝ ꯁꯦꯋꯛ ꯁꯪꯘ, RSSꯅ ꯊꯥꯒꯠꯄ ꯐꯣꯡꯗꯣꯔꯛꯂꯤ꯫ ꯖꯣꯙꯄꯨꯔꯗ ꯄꯥꯡꯊꯣꯛꯄ RSSꯀꯤ ꯊꯧꯄꯨꯕꯁꯤꯡꯒꯤ ꯑꯣꯏꯕ ꯅꯨꯃꯤꯠ ꯍꯨꯝꯅꯤꯒꯤ ꯃꯤꯐꯝ ꯑꯃ ꯂꯣꯏꯔꯕ ꯃꯇꯨꯡꯗ ꯄꯥꯎꯃꯤꯁꯤꯡꯗ ꯋꯥ ꯉꯥꯡꯕꯗ RSSꯀꯤ ꯅꯦꯁꯅꯦꯜ ꯄꯕ꯭ꯂꯤꯁꯤꯇꯤ ꯏꯟꯆꯥꯔꯖ ꯁꯨꯅꯤꯜ ꯑꯝꯕꯦꯗꯀꯔꯅ ꯍꯥꯏꯈꯤ, ꯌꯨꯅꯤꯌꯟ ꯍꯣꯝ ꯃꯤꯅꯤꯁꯇ꯭ꯔꯤꯅ ꯀꯨꯀꯤ ꯐꯨꯔꯨꯞꯀ ꯌꯥꯅꯆꯦ ꯑꯃ ꯈꯨꯌꯦꯛ ꯄꯤꯅꯈꯤꯕ ꯑꯗꯨ ꯑꯐꯕ ꯈꯣꯡꯊꯥꯡꯅꯤ ꯍꯥꯏꯅ ꯂꯧꯐꯝ ꯊꯣꯛꯏ꯫ ꯊꯧꯔꯥꯡ ꯑꯗꯨꯅ ꯃꯔꯝ ꯑꯣꯏꯔꯒ ꯃꯅꯤꯄꯨꯔꯗ ꯏꯪ ꯇꯞꯄ ꯐꯤꯕꯝ ꯍꯟꯖꯤꯜꯂꯛꯂꯒꯅꯤ꯫ ꯄ꯭ꯔꯥꯏꯝ ꯃꯤꯅꯤꯁꯇꯔꯒꯤ ꯃꯅꯤꯄꯨꯔ ꯈꯣꯡꯆꯠ ꯃꯥꯡꯑꯣꯏꯅꯅ ꯍꯧꯈꯤꯕ ꯁꯒꯣꯜꯁꯦꯟ ꯅꯨꯃꯤꯠꯇ ꯃꯤꯅꯤꯁꯇ꯭ꯔꯤ ꯑꯣꯐ ꯍꯣꯝ ꯑꯦꯐꯤꯌꯔꯁꯅ ꯃꯔꯨ ꯑꯣꯏꯅ ꯋꯥꯐꯝ ꯑꯅꯤꯈꯛ ꯂꯥꯎꯊꯣꯛꯈꯤ꯫ ꯍꯥꯏꯔꯤꯕ ꯋꯥꯐꯝꯁꯤꯡ ꯑꯗꯨꯗꯤ ꯀꯨꯀꯤ ꯅꯦꯁꯅꯦꯜ ꯑꯣꯔꯒꯅꯥꯏꯖꯦꯁꯟ, KNO, ꯑꯃꯁꯨꯡ ꯌꯨꯅꯥꯏꯇꯦꯗ ꯄꯤꯄꯜꯁ ꯐ꯭ꯔꯟꯠ, UPFꯀꯤ ꯃꯈꯥꯗ ꯂꯩꯕ ꯃꯤꯂꯤꯇꯦꯟꯠ ꯒ꯭ꯔꯨꯞꯁꯤꯡꯒ ꯁꯁꯄꯦꯟꯁꯟ ꯑꯣꯐ ꯑꯣꯄꯔꯦꯁꯟ ꯁꯨ ꯇꯧꯕꯒꯤ ꯃꯇꯝ ꯆꯍꯤ 1 ꯁꯥꯡꯗꯣꯛꯂꯦ ꯑꯃꯁꯨꯡ ꯆꯨꯔꯥꯆꯥꯟꯄꯨꯔꯗ ꯕꯦꯁ ꯇꯧꯕ ꯀꯨꯀꯤ-ꯖꯣ ꯀꯥꯎꯟꯁꯤꯜ ꯀꯧꯕ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯅ ꯅꯦꯁꯅꯦꯜ ꯍꯥꯏꯋꯦ 2ꯗ ꯐ꯭ꯔꯤ ꯃꯨꯚꯃꯦꯟꯠ ꯂꯩꯍꯟꯗꯨꯅ ꯄꯣꯠ-ꯆꯩ ꯄꯨꯊꯣꯛ ꯄꯨꯁꯤꯟ ꯇꯧꯕ ꯑꯃꯁꯨꯡ ꯃꯤꯆꯝ ꯃꯤꯌꯥꯝ ꯆꯠꯊꯣꯛ ꯆꯠꯁꯤꯟ ꯇꯧꯕ ꯌꯥꯍꯜꯂꯒꯅꯤ ꯍꯥꯏꯕꯁꯤꯅꯤ꯫ ꯑꯋꯥꯡ ꯅꯣꯡꯄꯣꯛ ꯂꯝꯗꯝꯒꯤ ꯃꯇꯥꯡꯗ ꯃꯍꯥꯛꯅ ꯍꯥꯏꯈꯤ, ꯍꯥꯠꯅ ꯁꯨꯅꯕꯒꯤ ꯊꯧꯗꯣꯛ ꯂꯦꯞꯈꯤꯕꯒ ꯂꯣꯏꯅꯅ ꯃꯍꯧꯁꯥꯒꯤ ꯐꯤꯕꯝꯗ ꯇꯞꯅ ꯇꯞꯅ ꯍꯟꯖꯤꯟꯕ ꯍꯧꯔꯛꯂꯤꯕꯁꯤ ꯑꯐꯕ ꯈꯨꯗꯝꯅꯤ꯫ RSSꯀ ꯁꯝꯅꯕ ꯂꯨꯞꯁꯤꯡꯅ ꯑꯋꯥꯡ ꯅꯣꯡꯄꯣꯛꯀꯤ ꯁ꯭ꯇꯦꯠ ꯄꯨꯝꯅꯃꯛꯇ ꯃꯍꯧꯁꯥꯒꯤ ꯐꯤꯕꯝ ꯍꯟꯖꯤꯜꯂꯛꯅꯕ ꯍꯣꯠꯅꯔꯤ꯫ ꯃꯅꯤꯄꯨꯔꯗ ꯀꯨꯀꯤ ꯑꯃꯁꯨꯡ ꯃꯤꯇꯩ ꯐꯨꯔꯨꯞꯀꯤ ꯃꯔꯛꯇ ꯈꯨꯠꯊꯣꯛꯅꯔꯛꯄꯒꯤ ꯃꯇꯥꯡꯗ ꯃꯍꯥꯛꯅ ꯍꯥꯏꯈꯤ, RSSꯅ ꯀꯥꯡꯂꯨꯞ ꯑꯅꯤꯃꯛꯀꯤ ꯃꯤꯑꯣꯏꯁꯤꯡ ꯃꯇꯦꯡ ꯄꯥꯡꯗꯨꯅ ꯏꯪ ꯇꯞꯄ ꯐꯤꯕꯝ ꯍꯟꯖꯤꯜꯂꯛꯅꯕ ꯑꯃꯁꯨꯡ ꯅꯦꯁꯅꯦꯜ ꯍꯥꯏꯋꯦꯁꯤꯡꯗ ꯐꯨꯔꯨꯞ ꯄꯨꯝꯅꯃꯛꯀꯤ ꯃꯤꯑꯣꯏꯁꯤꯡ ꯆꯠꯄ ꯌꯥꯍꯟꯅꯕ ꯍꯣꯠꯅꯗꯨꯅ ꯂꯥꯛꯂꯤ꯫ UNCꯒꯤ ꯕꯟꯗ ꯖꯦꯂꯤꯌꯥꯡꯔꯣꯡꯁꯤꯡꯅ ꯁꯧꯒꯠꯇꯅꯕ ZUFꯅ ꯈꯪꯍꯟꯈ꯭ꯔꯦ꯫ UNCꯅ ꯉꯁꯤꯗꯒꯤ ꯕꯣꯔꯗꯔ ꯐꯦꯟꯁꯤꯡ ꯑꯃꯁꯨꯡ FMRꯒ ꯃꯔꯤ ꯂꯩꯅꯅ NH 37 Imphal Jiribam ꯂꯝꯕꯤ ꯌꯥꯎꯅ ꯖꯤꯔꯤꯕꯥꯝꯗꯒꯤ ꯏꯝꯐꯥꯜ ꯐꯥꯎꯕꯒꯤ ꯇ꯭ꯔꯥꯟꯁ ꯑꯦꯁꯤꯌꯥꯟ ꯔꯦꯜꯋꯦꯗ ꯑꯊꯤꯡꯕ ꯊꯝꯕ ꯌꯥꯎꯅ ꯀꯧꯔꯤꯕ ꯏꯀꯣꯅꯣꯃꯤꯛ ꯕ꯭ꯂꯣꯀꯦꯗ ꯑꯁꯤꯗ ꯖꯦꯂꯤꯌꯥꯡꯔꯣꯡ ꯃꯤꯌꯥꯝꯅ ꯃꯈꯜ ꯑꯃꯠꯇꯒꯤ ꯀꯣꯑꯣꯄꯔꯦꯁꯟ ꯄꯤꯗꯅꯕ ꯖꯦꯂꯤꯌꯥꯡꯔꯣꯡ ꯌꯨꯅꯥꯏꯇꯦꯗ ꯐ꯭ꯔꯟꯠ, ꯖꯨꯐ, ꯀꯥꯎꯟꯁꯤꯜ ꯍꯦꯗꯀ꯭ꯋꯥꯔꯇꯔꯒꯤ ꯃꯥꯏꯀꯩꯗꯒꯤ ꯐꯣꯡꯗꯣꯔꯛꯂꯤ꯫ UNC ꯑꯃꯁꯨꯡ ꯃꯁꯤꯒꯤ ꯀꯟꯁꯇꯤꯇ꯭ꯌꯨꯑꯦꯟꯠ ꯌꯨꯅꯤꯠꯁꯤꯡꯅ ꯏꯀꯣꯅꯣꯃꯤꯛ ꯕ꯭ꯂꯣꯀꯦꯗ ꯃꯅꯨꯡꯗ ꯖꯦꯂꯤꯌꯥꯡꯔꯣꯡ ꯑꯦꯔꯤꯌꯥꯗ ꯃꯈꯜ ꯈꯨꯗꯤꯡꯃꯛꯀꯤ ꯑꯦꯖꯤꯇꯦꯁꯟ ꯑꯃꯠꯇ ꯆꯠꯊꯗꯅꯕ ꯈꯪꯍꯜꯂꯤ꯫ UNCꯅ ꯀꯧꯔꯤꯕ ꯏꯀꯣꯅꯣꯃꯤꯛ ꯕ꯭ꯂꯣꯀꯦꯗ ꯑꯁꯤ ꯃꯔꯝ ꯆꯥꯗꯦ, ꯃꯔꯝ ꯑꯗꯨꯅ ꯐ꯭ꯔꯟꯠ ꯑꯁꯤꯅ ꯍꯥꯏꯔꯤꯕ ꯋꯥꯐꯝ ꯑꯁꯤꯕꯨ ꯀꯅꯥꯒꯨꯝꯕꯅ ꯏꯟꯗꯕ ꯇꯥꯔꯕꯗꯤ ꯃꯗꯨꯗ ꯊꯣꯛꯂꯛꯄ ꯑꯐ ꯐꯠꯇꯒꯤ ꯗꯥꯏꯇ ꯄꯨꯝꯕ ꯃꯁꯥ ꯃꯁꯥꯅ ꯄꯨꯖꯒꯗꯕꯅꯤ ꯍꯥꯏꯔꯤ꯫ ꯇꯣꯏꯂꯦꯠꯇ ꯁ꯭ꯃꯥꯔꯠꯐꯣꯟ ꯁꯤꯖꯤꯟꯅꯕꯅ ꯍꯛꯁꯦꯜꯗ ꯈꯨꯗꯣꯡꯊꯤꯕ ꯀꯌꯥ ꯃꯔꯨꯝ ꯊꯣꯛꯍꯜꯂꯤ꯫ ꯃꯤꯑꯣꯏ ꯑꯌꯥꯝꯕꯅ ꯇꯣꯏꯂꯦꯠ ꯑꯃꯗꯤ ꯕꯥꯊꯔꯨꯝ ꯆꯪꯕꯗ ꯁ꯭ꯃꯥꯔꯠꯐꯣꯟꯗ ꯃꯦꯁꯦꯖ ꯌꯦꯡꯕ, ꯄꯥꯎ ꯄꯥꯕ ꯑꯃꯁꯨꯡ ꯁꯣꯁꯤꯌꯦꯜ ꯃꯦꯗꯤꯌꯥ ꯌꯦꯡꯕꯒꯤ ꯊꯧꯑꯣꯡ ꯇꯣꯏꯅ ꯆꯠꯊꯕ ꯊꯦꯡꯅꯩ꯫ ꯍꯥꯏꯔꯤꯕ ꯍꯩꯅꯕꯤ ꯑꯁꯤꯅ ꯍꯛꯁꯦꯜꯗ ꯀꯌꯥ ꯌꯥꯝꯅ ꯑꯀꯥꯏꯕ ꯊꯣꯛꯍꯜꯂꯛꯄꯒꯦ ꯍꯥꯏꯕ ꯃꯤꯑꯣꯏ ꯑꯌꯥꯝꯕꯅ ꯈꯪꯖꯤꯜꯂꯨꯕ ꯇꯧꯗꯦ꯫ ꯍꯤꯔꯝ ꯑꯁꯤꯒꯤ ꯃꯇꯥꯡꯗ ꯈ꯭ꯔꯤꯁꯇꯤ ꯕ꯭ꯔꯥꯎꯟ ꯃꯦꯗꯤꯀꯦꯜ ꯀꯣꯂꯦꯖ, ꯚꯦꯂꯣꯔꯒꯤ ꯅ꯭ꯌꯨꯔꯣꯂꯣꯖꯤꯁ ꯗꯣꯛꯇꯔ ꯁꯨꯙꯤꯔ ꯀꯨꯃꯥꯔꯅ ꯍꯥꯏꯈꯤ ꯃꯗꯨꯗꯤ ꯇꯣꯏꯂꯦꯠ ꯃꯅꯨꯡꯗ ꯃꯇꯝ ꯁꯥꯡꯅ ꯐꯝꯖꯤꯜꯂꯒ ꯁ꯭ꯃꯥꯔꯠꯐꯣꯟ ꯁꯤꯖꯤꯟꯅꯕ ꯍꯥꯏꯕꯁꯤ ꯈꯨꯗꯣꯡꯊꯤꯅꯤꯡꯉꯥꯏ ꯑꯣꯏ, ꯃꯔꯨ ꯑꯣꯏꯅ ꯍꯦꯃꯣꯔꯣꯏꯗ ꯑꯣꯏꯍꯜꯂꯛꯄꯒꯤ ꯔꯤꯁꯛ ꯍꯦꯟꯒꯠꯍꯜꯂꯤ ꯍꯥꯏꯔꯤ꯫ "Smartphone in the toilet, a hidden risk you should not ignore" ꯍꯥꯏꯅ ꯃꯤꯡꯊꯣꯟꯕ ꯔꯤꯄꯣꯔꯠ ꯑꯃꯗ ꯗꯣꯛꯇꯔ ꯁꯨꯙꯤꯔ ꯀꯨꯃꯥꯔꯅ ꯍꯥꯏ, ꯃꯇꯝ ꯑꯑꯣꯟꯕ ꯃꯇꯨꯡ ꯏꯟꯅ ꯑꯉꯥꯡꯗꯒꯤ ꯍꯧꯔꯒ ꯑꯍꯜ ꯐꯥꯎꯕ ꯇꯣꯏꯂꯦꯠ ꯆꯪꯕꯗ ꯁ꯭ꯃꯥꯔꯠꯐꯣꯟ ꯄꯨꯁꯤꯟꯕꯒꯤ ꯍꯩꯅꯕꯤ ꯊꯝꯅꯔꯛꯂꯦ꯫ ꯃꯁꯤꯅ ꯃꯔꯝ ꯑꯣꯏꯔꯒ ꯃꯤꯑꯣꯏ ꯀꯌꯥꯗ ꯍꯦꯃꯣꯔꯣꯏꯗꯀꯤ ꯔꯤꯁꯛ ꯍꯦꯟꯒꯠꯂꯛꯂꯦ꯫ ꯅꯨꯡꯁꯪ ꯊꯨꯡꯕ ꯍꯥꯏꯅꯁꯨ ꯈꯪꯅꯕ ꯍꯦꯃꯣꯔꯣꯏꯗꯅ ꯃꯤꯑꯣꯏꯕꯒꯤ ꯄꯨꯟꯁꯤ ꯃꯍꯤꯡꯗ ꯆꯥꯎꯅ ꯑꯀꯥꯏꯕ ꯊꯣꯛꯍꯜꯂꯛꯂꯤ꯫ ꯄꯕ꯭ꯂꯤꯛ ꯂꯥꯏꯕ꯭ꯔꯦꯔꯤ ꯑꯣꯐ ꯁꯥꯏꯟꯁ ꯀꯧꯕ ꯖꯔꯅꯦꯜ ꯑꯃꯗ ꯐꯣꯡꯂꯛꯄ ꯔꯤꯄꯣꯔꯠ ꯑꯁꯤꯅ ꯍꯥꯏ, ꯃꯤꯑꯣꯏ ꯑꯍꯨꯝ ꯈꯨꯗꯤꯡꯒꯤ ꯃꯅꯨꯡꯗ ꯑꯅꯤꯗꯤ ꯕꯥꯊꯔꯨꯝ ꯆꯪꯕꯗ ꯁ꯭ꯃꯥꯔꯠꯐꯣꯟ ꯄꯨꯁꯤꯟꯕꯒꯤ ꯍꯩꯅꯕꯤ ꯂꯩ꯫ ꯁ꯭ꯃꯥꯔꯠꯐꯣꯟ ꯄꯥꯏꯔꯒ ꯇꯣꯏꯂꯦꯠꯇ ꯃꯤꯅꯤꯠ 5ꯗꯒꯤ ꯍꯦꯟꯅ ꯐꯝꯖꯤꯟꯗꯨꯅ ꯂꯩ꯫ ꯃꯁꯤꯅ ꯃꯔꯝ ꯑꯣꯏꯔꯒ ꯍꯦꯃꯣꯔꯣꯏꯗꯀꯤ ꯔꯤꯁꯛ ꯆꯥꯗ 46 ꯍꯦꯟꯒꯠꯍꯜꯂꯤ꯫ ꯑꯃꯔꯣꯝꯗ, ꯍꯧꯁ꯭ꯇꯣꯟꯒꯤ ꯕꯦꯊ ꯏꯖꯔꯦꯜ ꯕꯦꯀꯣꯅꯦꯁ ꯃꯦꯗꯤꯀꯦꯜ ꯁꯦꯟꯇꯔꯗ ꯒꯠ ꯕ꯭ꯔꯦꯟ ꯔꯤꯁꯔꯆ ꯏꯟꯁꯇꯤꯇ꯭ꯌꯨꯠꯀꯤ ꯗꯥꯏꯔꯦꯛꯇꯔ ꯑꯣꯏꯅ ꯂꯩꯕ ꯗꯣꯛꯇꯔ ꯇ꯭ꯔꯤꯁꯥ ꯄꯥꯁꯔꯤꯆꯥ ꯍꯥꯏꯈꯤ ꯃꯗꯨꯗꯤ ꯃꯣꯕꯥꯏꯜ ꯐꯣꯟ ꯄꯨꯁꯤꯜꯂꯕꯗꯤ ꯃꯤꯑꯣꯏ ꯑꯌꯥꯝꯕꯅ ꯃꯊꯧ ꯇꯥꯕ ꯃꯇꯝꯗꯒꯤ ꯍꯦꯟꯅ ꯁꯥꯡꯊꯅ ꯇꯣꯏꯂꯦꯠ ꯃꯅꯨꯡꯗ ꯐꯝꯖꯤꯟꯗꯨꯅ ꯂꯩ꯫ ꯀꯅꯥꯒꯨꯝꯕꯅ ꯇꯣꯏꯂꯦꯠꯇ ꯃꯣꯕꯥꯏꯜ ꯐꯣꯟ ꯄꯨꯁꯤꯟꯕꯒꯤ ꯍꯩꯅꯕꯤ ꯑꯁꯤ ꯊꯥꯗꯣꯛꯄ ꯉꯝꯗ꯭ꯔꯕꯗꯤ ꯃꯦꯒꯥꯖꯤꯟ ꯅꯠꯇ꯭ꯔꯒ ꯄꯥꯎ-ꯆꯦ ꯄꯨꯁꯤꯜꯂꯒ ꯑꯊꯨꯕ ꯃꯇꯝꯗ ꯃꯣꯕꯥꯏꯜ ꯐꯣꯟ ꯄꯨꯁꯤꯟꯕꯒꯤ ꯍꯩꯅꯕꯤ ꯊꯥꯗꯣꯛꯄ ꯉꯝꯅꯕ ꯍꯣꯠꯅꯒꯗꯕꯅꯤ꯫ ꯃꯇꯝꯒꯤ ꯑꯑꯣꯟꯕ ꯃꯇꯨꯡ ꯏꯟꯅ ꯃꯤꯄꯨꯝ ꯈꯨꯗꯤꯡꯃꯛ ꯑꯌꯨꯛ ꯌꯥꯍꯧꯔꯛꯄꯗꯒꯤ ꯍꯧꯔꯒ ꯅꯨꯃꯤꯗꯥꯡ ꯇꯨꯝꯂꯝꯗꯥꯏ ꯐꯥꯎꯕ ꯃꯣꯕꯥꯏꯜ ꯐꯣꯟ ꯁꯤꯖꯤꯟꯅꯕꯒꯤ ꯍꯩꯅꯕꯤ ꯊꯝꯅꯔꯛꯂꯦ꯫ ꯃꯁꯤꯅ ꯍꯛꯁꯦꯜꯗ ꯆꯥꯎꯅ ꯑꯀꯥꯏꯕ ꯊꯣꯛꯍꯜꯂꯛꯏ ꯍꯥꯏꯕ ꯊꯣꯏꯗꯣꯛꯅ ꯈꯟꯖꯤꯜꯂꯨꯕ ꯇꯧꯗꯦ꯫ ꯃꯇꯝ ꯁꯥꯡꯅ ꯃꯣꯕꯥꯏꯜ ꯐꯣꯟ ꯁꯤꯖꯤꯟꯅꯕꯅ ꯍꯛꯆꯥꯡ ꯁꯣꯛꯍꯟꯕꯒꯤ ꯃꯊꯛꯇ ꯄꯨꯛꯅꯤꯡ ꯋꯥꯈꯜꯒꯤ ꯐꯤꯕꯝꯗꯁꯨ ꯑꯍꯣꯡꯕ ꯂꯥꯛꯍꯜꯂꯤ꯫ ꯃꯁꯥꯒꯤ ꯆꯍꯤ 13 ꯁꯨꯗ꯭ꯔꯤꯕ ꯑꯉꯥꯡꯁꯤꯡꯅ ꯁ꯭ꯃꯥꯔꯠꯐꯣꯟ ꯁꯤꯖꯤꯟꯅꯔꯕꯗꯤ ꯇꯨꯡꯒꯤ ꯄꯨꯟꯁꯤꯗ ꯑꯃꯨꯛꯀ ꯍꯦꯟꯅ ꯈꯨꯗꯣꯡꯊꯤꯅꯤꯡꯉꯥꯏ ꯑꯣꯏ ꯍꯥꯏꯅ ꯔꯤꯄꯣꯔꯠ ꯑꯁꯤꯅ ꯐꯣꯡꯗꯣꯛꯂꯤ꯫ ꯄ꯭ꯔꯥꯏꯝ ꯃꯤꯅꯤꯁꯇꯔꯅ ꯆꯨꯔꯥꯆꯥꯟꯄꯨꯔꯗ ꯂꯥꯛꯄꯗ ꯎꯠꯅꯕꯒꯤꯗꯃꯛ ꯀꯨ 100ꯔꯣꯝ ꯀꯨꯀꯤꯁꯤꯡꯅ ꯁꯦꯝ ꯁꯥꯕ ꯍꯧꯈ꯭ꯔꯦ꯫ ꯁꯦꯞꯇꯦꯝꯕꯔ 13ꯗ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯄꯨꯡ ꯈꯔꯒꯤ ꯈꯣꯡꯆꯠꯇ ꯃꯅꯤꯄꯨꯔꯗ ꯂꯥꯛꯇꯨꯅ ꯈꯣꯡꯆꯠ ꯑꯗꯨꯒꯤ ꯑꯍꯥꯟꯕ ꯑꯣꯏꯅ ꯆꯨꯔꯥꯆꯥꯟꯄꯨꯔꯗ ꯊꯨꯡꯗꯨꯅ ꯃꯐꯝ ꯑꯗꯨꯒꯤ ꯃꯤꯌꯥꯝꯗ ꯋꯥ ꯉꯥꯡꯒꯗꯧꯔꯤꯕ ꯊꯧꯔꯝ ꯑꯗꯨꯗ ꯃꯩꯇꯩꯁꯤꯡꯕꯨ ꯂꯥꯟꯅ ꯎꯍꯟꯅꯕ ꯀꯨꯀꯤꯁꯤꯡꯅ ꯅꯧꯅ ꯀꯨ ꯀꯌꯥ ꯁꯦꯝ ꯁꯥꯗꯨꯅ ꯄ꯭ꯔꯥꯏꯝ ꯃꯤꯅꯤꯁꯇꯔꯗ ꯎꯠꯅꯕ ꯊꯧꯔꯥꯡ ꯇꯧꯈ꯭ꯔꯦ ꯍꯥꯏꯔꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ ꯀꯨꯀꯤ-ꯖꯣꯁꯤꯡꯕꯨ ꯃꯩꯇꯩꯁꯤꯡꯅ ꯑꯣꯠ ꯅꯩꯕꯤꯔꯤ ꯍꯥꯏꯅ ꯄ꯭ꯔꯥꯏꯝ ꯃꯤꯅꯤꯁꯇꯔꯗ ꯎꯍꯟꯅꯕꯒꯤꯗꯃꯛ ꯀꯨꯁꯤꯡ ꯑꯗꯨ ꯅꯧꯅ ꯁꯦꯝꯒꯠ ꯁꯥꯒꯠꯄ ꯍꯧꯔꯛꯈꯤꯕꯅꯤ꯫ ꯍꯥꯏꯔꯤꯕ ꯀꯨꯁꯤꯡ ꯑꯗꯨ ꯄ꯭ꯔꯥꯏꯝ ꯃꯤꯅꯤꯁꯇꯔꯅ ꯃꯤꯌꯥꯝꯗ ꯋꯥ ꯉꯥꯡꯒꯗꯧꯔꯤꯕ ꯆꯨꯔꯥꯆꯥꯟꯄꯨꯔꯒꯤ ꯄꯤꯁ ꯒ꯭ꯔꯥꯎꯟꯗ ꯊꯝꯅꯕ ꯊꯧꯔꯥꯡꯁꯨ ꯇꯧꯔꯤ ꯍꯥꯏꯔꯤ꯫ ꯄꯥꯎꯁꯤꯅ ꯃꯈꯥ ꯇꯥꯔꯤꯕꯗꯤ ꯅꯧꯅ ꯁꯦꯝ ꯁꯥꯔꯤꯕ ꯀꯨꯁꯤꯡ ꯑꯗꯨ ꯑꯃꯨꯕ ꯃꯆꯨ ꯂꯣꯏꯅ ꯇꯩꯁꯤꯜꯂꯤ꯫ ꯆꯥꯎꯔꯥꯛꯅ ꯀꯨ ꯃꯁꯤꯡ 100ꯔꯣꯝ ꯁꯥꯕꯒ ꯂꯣꯏꯅꯅ ꯀꯨ ꯈꯨꯗꯤꯡꯒꯤ ꯂꯩꯈꯤꯗ꯭ꯔꯕ ꯃꯤꯑꯣꯏꯁꯤꯡꯒꯤ ꯃꯃꯤꯡ ꯏꯕ ꯀ꯭ꯔꯣꯁ ꯃꯥꯔꯛ ꯑꯃꯃꯝꯁꯨ ꯌꯨꯡꯅꯕ ꯊꯧꯔꯥꯡ ꯇꯧꯔꯤ꯫ ꯄꯟꯕ ꯌꯥꯕꯗꯤ ꯃꯇꯝ ꯈꯔꯒꯤ ꯃꯃꯥꯡꯗ ꯍꯥꯟꯅ ꯁꯥꯗꯨꯅ ꯊꯝꯂꯝꯕ ꯑꯍꯥꯡꯕ ꯀꯨꯁꯤꯡ ꯃꯁꯛ ꯈꯪꯗꯕꯁꯤꯡꯅ ꯍꯨꯔꯥꯟꯈꯤꯕꯒꯤ ꯊꯧꯗꯣꯛ ꯊꯣꯛꯈ꯭ꯔꯕ ꯃꯇꯨꯡꯗ ꯏꯀꯨꯏ ꯀꯨꯏꯗ꯭ꯔꯤꯉꯩꯒꯤ ꯃꯃꯥꯡꯗ ꯀꯨꯀꯤ ꯂꯥꯜꯍꯧ ꯂꯨꯞ UKLAꯅ ꯀꯨꯁꯤꯡ ꯑꯗꯨ ꯄꯨꯊꯣꯔꯛꯅꯕ ꯈꯪꯍꯟꯕꯗꯒꯤ ꯄꯨꯊꯣꯔꯛꯈꯤꯕꯒ ꯂꯣꯏꯅꯅ ꯅꯧꯅ ꯁꯦꯝꯖꯤꯟ ꯁꯥꯖꯤꯟꯕ ꯍꯧꯔꯛꯈꯤꯕꯅꯤ ꯍꯥꯏꯅ ꯄꯥꯎ ꯑꯁꯤꯅ ꯍꯥꯏꯔꯤ꯫ ꯂꯤꯌꯥꯡꯃꯩ ꯅꯥꯒꯥ ꯑꯃꯗꯤ ꯀꯨꯀꯤꯁꯤꯡꯒꯤ ꯃꯔꯛꯇ ꯅꯨꯡꯁꯤ ꯆꯥꯟꯅꯅ ꯍꯤꯡꯃꯤꯟꯅꯕꯒꯤ ꯄꯥꯟꯗꯝꯗ ꯃꯤꯐꯝ ꯄꯥꯡꯊꯣꯛꯈ꯭ꯔꯦ꯫ ꯂꯤꯌꯥꯡꯃꯩ ꯅꯥꯒꯥ ꯑꯃꯗꯤ ꯀꯨꯀꯤꯁꯤꯡꯒꯤ ꯃꯔꯛꯇ ꯅꯨꯡꯁꯤ ꯆꯥꯟꯅꯅ ꯄꯨꯟꯅ ꯍꯤꯡꯃꯤꯟꯅꯕꯒꯤ ꯄꯥꯟꯗꯝꯗ ꯁꯥꯏꯇꯨ ꯑꯦꯁꯦꯝꯕ꯭ꯂꯤ ꯀꯟꯁꯇꯤꯇꯨꯌꯦꯟꯁꯤꯒꯤ MLA ꯍꯥꯎꯈꯣꯂꯦꯠ ꯀꯤꯞꯖꯦꯟꯅ ꯃꯄꯨꯡ ꯑꯣꯏꯕ ꯊꯧꯗꯥꯡ ꯂꯧꯗꯨꯅ ꯂꯤꯌꯥꯡꯃꯩ ꯅꯥꯒꯥ ꯚꯤꯂꯦꯖ 12ꯒꯤ ꯂꯨꯆꯤꯡꯕꯁꯤꯡ ꯃꯤꯌꯥꯝ ꯑꯃꯗꯤ ꯁꯗꯔ ꯍꯤꯜꯁ ꯆꯤꯐ ꯑꯦꯁꯣꯁꯤꯌꯦꯁꯟ ꯁꯍꯤꯜꯀꯥꯒꯤ ꯃꯤꯍꯨꯠꯁꯤꯡꯒ ꯄꯨꯟꯅ ꯉꯔꯥꯡ ꯍꯦꯟꯕꯨꯡꯗ ꯄꯥꯡꯊꯣꯛꯈ꯭ꯔꯦ꯫ ꯍꯥꯏꯔꯤꯕ ꯃꯤꯐꯝ ꯑꯗꯨꯗ ꯃꯈꯥꯟ, ꯂꯩꯈꯣꯝꯄꯣꯛꯄꯤ, ꯈꯨꯟꯈꯨ, ꯀꯣꯟꯁꯥꯈꯨꯜ, ꯁꯥꯃꯨꯛ, ꯏꯔꯦꯡ, ꯂꯥꯡꯀꯥ, K ꯂꯨꯟꯔꯣꯏꯃ꯭ꯔꯥꯝ, ꯑꯁꯤꯂꯣꯡ, ꯃꯆꯥꯔꯥꯡ, ꯋꯦꯁ ꯍꯥꯔꯨꯐ ꯅꯥꯒꯥ ꯑꯃꯗꯤ ꯂꯣꯋꯔ ꯃꯈꯥꯟ ꯈꯨꯜꯒꯤ ꯂꯨꯆꯤꯡꯕꯁꯤꯡ ꯁꯔꯨꯛ ꯌꯥꯈꯤ꯫ ꯃꯤꯐꯝ ꯑꯗꯨꯗ MLA ꯍꯥꯎꯈꯣꯂꯦꯟ ꯀꯤꯞꯒꯦꯟꯅ ꯐꯣꯡꯗꯣꯛꯈꯤꯕꯗ, ꯁꯥꯏꯇꯨ ꯑꯦꯁꯦꯝꯕ꯭ꯂꯤ ꯀꯟꯁꯇꯤꯇꯨꯌꯦꯟꯁꯤꯕꯨ ꯃꯄꯨꯡ ꯐꯥꯅ ꯆꯥꯎꯈꯠꯍꯟꯕꯗ ꯂꯩꯃꯤꯟꯅꯔꯤꯕ ꯀꯥꯡꯂꯨꯞꯁꯤꯡꯒꯤ ꯃꯔꯛꯇ ꯁꯥꯟꯇꯤ ꯑꯃꯗꯤ ꯅꯨꯡꯁꯤ ꯆꯥꯟꯅꯕ ꯃꯊꯧ ꯇꯥꯏ꯫ ꯃꯔꯝ ꯑꯗꯨꯅ ꯅꯥꯀꯜ ꯑꯅꯤꯃꯛꯅ ꯇꯨꯡ ꯀꯣꯏꯅ ꯁꯥꯟꯇꯤꯒꯤꯗꯃꯛ ꯄꯨꯟꯅ ꯍꯤꯡꯃꯤꯟꯅꯕ ꯑꯃꯗꯤ ꯊꯕꯛ ꯇꯧꯃꯤꯟꯅꯁꯤ ꯍꯥꯏꯈꯤ꯫ MLAꯒꯤ ꯋꯥꯐꯝ ꯑꯗꯨꯁꯨ ꯀꯝꯃ꯭ꯌꯨꯅꯤꯇꯤꯁꯤꯡꯒꯤ ꯂꯨꯆꯤꯡꯕꯁꯤꯡꯅꯁꯨ ꯇꯔꯥꯝꯅ ꯑꯣꯛꯄꯒ ꯂꯣꯏꯅꯅ ꯊꯥꯒꯠꯄ ꯐꯣꯡꯗꯣꯛꯈꯤ ꯍꯥꯏꯔꯤ꯫